ꯁ꯭ꯇꯦꯠ ꯃꯔꯤ ꯑꯃꯁꯨꯡ ꯌꯨꯅꯤꯌꯟ ꯇꯦꯔꯤꯇꯣꯔꯤ ꯑꯃꯗ ꯄꯥꯡꯊꯣꯛꯈꯤꯕ ꯃꯤꯈꯜꯒꯤ ꯑꯦꯛꯖꯤꯠ ꯄꯣꯜ, ꯇꯥꯃꯤꯜ ꯅꯥꯗꯨꯗ DMK, west Bengal ꯑꯃꯁꯨꯡ ꯑꯁꯥꯝꯗ BJP, ꯀꯦꯔꯂꯥꯗ ꯀꯪꯒ꯭ꯔꯦꯁ ꯂꯩꯉꯥꯛ ꯂꯥꯛꯂꯕ ꯌꯥꯏ꯫ ꯁ꯭ꯇꯦꯠ ꯃꯔꯤ ꯑꯃꯁꯨꯡ ꯌꯨꯅꯤꯌꯟ ꯇꯦꯔꯤꯇꯣꯔꯤ ꯑꯃꯗ ꯄꯥꯡꯊꯣꯛꯈꯤꯕ ꯁ꯭ꯇꯦꯠ ꯑꯦꯁꯦꯝꯕ꯭ꯂꯤꯒꯤ ꯃꯤꯈꯜꯒꯤ ꯐꯜ ꯃꯦ 4ꯗ ꯂꯥꯎꯊꯣꯛꯂꯒꯅꯤ꯫ ꯃꯤꯈꯜꯒꯤ ꯐꯜ ꯂꯥꯎꯊꯣꯛꯇ꯭ꯔꯤꯉꯩꯒꯤ ꯃꯃꯥꯡꯗ ꯇꯣꯉꯥꯟ ꯇꯣꯉꯥꯟꯕ ꯃꯦꯗꯤꯌꯥ ꯍꯥꯎꯁꯁꯤꯡ ꯆꯠꯊꯈꯤꯕ ꯑꯦꯛꯖꯤꯠ ꯄꯣꯜꯗ ꯋꯦꯁ ꯕꯦꯡꯒꯜꯗ ꯄꯥꯔꯇꯤ ꯑꯃꯅ ꯂꯩꯉꯥꯛ ꯁꯦꯝꯕ ꯉꯝꯕꯒꯤ ꯐꯤꯕꯝ ꯎꯗꯦ ꯍꯥꯏꯔꯤ꯫ ꯇꯥꯃꯤꯜ ꯅꯥꯗꯨꯗ DMKꯅ ꯂꯨꯆꯤꯡꯕ ꯂꯩꯉꯥꯛ ꯑꯃ ꯂꯩꯔꯕ ꯌꯥꯏ ꯍꯥꯏꯔꯤ꯫ ꯀꯦꯔꯂꯥꯗ ꯀꯪꯒ꯭ꯔꯦꯁꯅ ꯂꯨꯆꯤꯡꯕ ꯌꯨꯅꯥꯏꯇꯦꯗ ꯗꯦꯃꯣꯀ꯭ꯔꯦꯇꯤꯛ ꯐ꯭ꯔꯟꯠꯀꯤ ꯂꯩꯉꯥꯛ ꯂꯩꯔꯒꯅꯤ꯫ ꯑꯁꯥꯝꯗ ꯑꯍꯨꯝꯂꯛ ꯁꯨꯕ ꯑꯣꯏꯅ BJPꯒꯤ ꯂꯩꯉꯥꯛ ꯂꯩꯈꯤꯒꯅꯤ ꯑꯃꯁꯨꯡ ꯄꯨꯗꯨꯆꯦꯔꯤꯗ NDAꯒꯤ ꯂꯩꯉꯥꯛ ꯂꯩꯔꯒꯅꯤ ꯍꯥꯏꯔꯤ꯫ PMARQꯒꯤ ꯔꯤꯄꯣꯔꯠ ꯃꯇꯨꯡ ꯏꯟꯅ, ꯑꯄꯨꯟꯕ ꯑꯦꯁꯦꯝꯕ꯭ꯂꯤ ꯁꯤꯠ 294 ꯂꯩꯕ ꯋꯦꯁ ꯕꯦꯡꯒꯜꯗ ꯇ꯭ꯔꯤꯅꯥꯃꯨꯜ ꯀꯪꯒ꯭ꯔꯦꯁꯅ ꯑꯄꯨꯟꯕ ꯁꯤꯠ 118ꯗꯒꯤ 138 ꯐꯥꯎꯕ ꯐꯪꯂꯕ ꯌꯥꯏ꯫ BJPꯒꯤ ꯑꯣꯏꯅ ꯁꯤꯠ 150ꯗꯒꯤ 195 ꯐꯥꯎꯕ ꯐꯪꯂꯕ ꯌꯥꯏ꯫ ꯃꯦꯇ꯭ꯔꯤꯛꯁꯀꯤ ꯔꯤꯄꯣꯔꯠ ꯃꯇꯨꯡ ꯏꯟꯅꯗꯤ, ꯇ꯭ꯔꯤꯅꯥꯃꯨꯜ ꯀꯪꯒ꯭ꯔꯦꯁꯀꯤ ꯑꯄꯨꯟꯕ ꯁꯤꯠ 125ꯗꯒꯤ 140 ꯐꯥꯎꯕ ꯐꯪꯕꯒ ꯂꯣꯏꯅꯅ BJPꯒꯤ ꯁꯤꯠ 145ꯗꯒꯤꯅ 161 ꯐꯥꯎꯕ ꯐꯪꯂꯕ ꯌꯥꯏ꯫ JVCꯒꯤ ꯔꯤꯄꯣꯔꯠꯀꯤ ꯃꯇꯨꯡ ꯏꯟꯅꯗꯤ, ꯇ꯭ꯔꯤꯅꯥꯃꯨꯜ ꯀꯪꯒ꯭ꯔꯦꯁꯀꯤ ꯑꯄꯨꯟꯕ ꯁꯤꯠ 131ꯗꯒꯤꯅ 152 ꯐꯥꯎꯕ ꯑꯣꯏꯔꯕ ꯌꯥꯏ꯫ BJPꯒꯤꯅ ꯁꯤꯠ 138ꯗꯒꯤ 159 ꯐꯥꯎꯕ ꯐꯪꯂꯕ ꯌꯥꯏ꯫ ꯁꯟꯀ꯭ꯌꯥ ꯔꯤꯄꯣꯔꯠꯇꯗꯤ, ꯇ꯭ꯔꯤꯅꯥꯃꯨꯜ ꯀꯪꯒ꯭ꯔꯦꯁꯅ ꯁꯤꯠ 130ꯗꯒꯤ 140 ꯐꯥꯎꯕ ꯐꯪꯕꯒ ꯂꯣꯏꯅꯅ BJPꯒꯤ ꯑꯣꯏꯅ ꯁꯤꯠ 150ꯗꯒꯤ 160 ꯐꯥꯎꯕ ꯐꯪꯂꯕ ꯌꯥꯏ꯫ ꯄꯤꯄꯜꯁ ꯄꯜꯁꯀꯤ ꯔꯤꯄꯣꯔꯠꯇꯗꯤ, ꯇ꯭ꯔꯤꯅꯥꯃꯨꯜ ꯀꯪꯒ꯭ꯔꯦꯁꯅ ꯁꯤꯠ 177ꯇꯒꯤꯅ 187 ꯐꯥꯎꯕ, BJPꯒꯤꯅ ꯁꯤꯠ 75ꯗꯒꯤꯅ 110 ꯐꯥꯎꯕ ꯐꯪꯂꯕ ꯌꯥꯏ ꯍꯥꯏꯔꯤ꯫ ꯑꯄꯨꯟꯕ ꯁꯤꯠ 234 ꯂꯩꯕ ꯇꯥꯃꯤꯜ ꯅꯥꯗꯨꯒꯤ ꯑꯣꯏꯅ ꯍꯟꯗꯛꯀꯤ ꯃꯤꯈꯜ ꯑꯁꯤꯗ DMKꯅ ꯆꯥꯎꯅ ꯃꯥꯏ ꯄꯥꯛꯀꯅꯤ ꯍꯥꯏꯅ ꯊꯥꯖꯅꯔꯕꯁꯨ, ꯑꯦꯛꯖꯤꯁ ꯃꯥꯏ ꯏꯟꯗꯤꯌꯥꯒꯤ ꯔꯤꯄꯣꯔꯠꯇꯗꯤ TVKꯅ ꯑꯄꯨꯟꯕ ꯁꯤꯠ 98ꯗꯒꯤꯅ 120 ꯐꯥꯎꯕ ꯐꯪꯂꯕ ꯌꯥꯏ꯫ DMKꯅ ꯁꯤꯠ 92ꯗꯒꯤꯅ 110 ꯐꯥꯎꯕ ꯐꯪꯂꯒ, AIADMKꯅ ꯁꯤꯠ 22ꯗꯒꯤ 32 ꯐꯥꯎꯕ ꯐꯪꯂꯕ ꯌꯥꯏ꯫ ꯃꯦꯇ꯭ꯔꯤꯛꯁꯀꯤ ꯔꯤꯄꯣꯔꯠ ꯃꯇꯨꯡ ꯏꯟꯅꯗꯤ, DMKꯅ ꯁꯤꯠ 122ꯗꯒꯤ 132 ꯐꯥꯎꯕ ꯐꯪꯂꯕ ꯌꯥꯏ ꯍꯥꯏꯔꯤ꯫ ꯑꯄꯨꯟꯕ ꯁꯤꯠ 140 ꯂꯩꯕ ꯀꯦꯔꯂꯥ ꯂꯦꯖꯤꯁꯂꯦꯇꯤꯚ ꯑꯦꯁꯦꯝꯕ꯭ꯂꯤꯗ ꯂꯩꯉꯥꯛ ꯄꯥꯏꯔꯤꯕ ꯂꯦꯐꯠ ꯗꯦꯃꯣꯀ꯭ꯔꯦꯇꯤꯛ ꯐ꯭ꯔꯟꯠ ꯁꯣꯠꯊꯅ ꯂꯩꯒꯅꯤ, ꯑꯗꯨꯒ ꯀꯪꯒ꯭ꯔꯦꯁꯅ ꯂꯨꯆꯤꯡꯕ UDFꯅ ꯁꯤꯠ 70ꯗꯒꯤ 80 ꯐꯥꯎꯕ ꯐꯪꯒꯅꯤ ꯍꯥꯏꯅ ꯑꯌꯥꯝꯕ ꯑꯦꯛꯖꯤꯠ ꯄꯣꯜꯒꯤ ꯔꯤꯄꯣꯔꯠꯁꯤꯡꯗ ꯐꯣꯡꯗꯣꯛꯅꯔꯤ꯫ ꯑꯄꯨꯟꯕ ꯁꯤꯠ 126 ꯂꯩꯕ ꯑꯁꯥꯝ ꯂꯦꯖꯤꯁꯂꯦꯇꯤꯚ ꯑꯦꯁꯦꯝꯕ꯭ꯂꯤꯗ ꯂꯩꯉꯥꯛ ꯄꯥꯏꯅꯕꯒꯤꯗꯃꯛ ꯃꯊꯧ ꯇꯥꯔꯤꯕꯁꯤ ꯄꯥꯔꯇꯤ ꯑꯃꯅ ꯁꯤꯠ 64 ꯐꯪꯕꯅꯤ꯫ ꯍꯥꯏꯔꯤꯕ ꯃꯁꯤꯡ ꯑꯁꯤꯗꯒꯤ ꯍꯦꯟꯅ ꯕꯤꯖꯦꯄꯤꯅ ꯐꯪꯗꯨꯅ ꯑꯁꯥꯝꯗ ꯑꯍꯨꯝꯁꯨꯕ ꯕꯤꯖꯦꯄꯤꯒꯤ ꯂꯩꯉꯥꯛ ꯂꯩꯔꯒꯅꯤ ꯍꯥꯏꯔꯤ꯫ ꯁ꯭ꯇꯦꯠ ꯑꯁꯤꯗ ꯀꯪꯒ꯭ꯔꯦꯁꯅ ꯁꯤꯠ 23ꯗꯒꯤ 34 ꯐꯥꯎꯕ ꯐꯪꯒꯅꯤ ꯍꯥꯏꯅ ꯄꯥꯔꯤ꯫ ꯑꯦꯁꯦꯝꯕ꯭ꯂꯤ ꯁꯤꯠ 30 ꯂꯩꯕ ꯄꯨꯗꯨꯆꯦꯔꯤꯗ ꯑꯦꯟꯗꯤꯑꯦꯅ ꯁꯤꯠ 17ꯇꯒꯤ 20 ꯐꯥꯎꯕ ꯐꯪꯒꯅꯤ ꯍꯥꯏꯅ ꯄꯥꯔꯤ꯫ ꯑꯗꯨꯒ ꯑꯇꯩ ꯄꯥꯔꯇꯤꯁꯤꯡꯅ 5ꯗꯒꯤ 10 ꯐꯥꯎꯕ ꯐꯪꯒꯅꯤ ꯍꯥꯏꯅ ꯄꯥꯅꯔꯤ꯫